Mathai Thainagi Warini Maitrabaki Mafam Amada Maming Yamna Chapa Mahisu Yamna Haiba Kulu Yama Maiba Mamakak Neramboy Tada ai ta sau thoi da chalubani halak pada mioi khara thengai makhoina tada gi maram da khara haira ine nang halak pa yamna phare kana kana no ni thengna ra ibo kari haina hawi hairibno kari bo haina hawribno tada makhoi athapada ngi ngak to oira mane makhoina tada gi maram da thagat laga yamna haibirei pumna makto mapu magi thaujalni makhoina aibu nungsibiduna adumna takpiribani achumbani tada na mateng pangbi khiba mioi sing aduna penbiraduna adumna haireglibani tada paw sitabada nanausu yam nungaise phare ado inau pi asisu masawai sangdabanina nangna khara section na yengbiu ko hoi phani tada nanau yengsinjage nangi loina bise kum tha surabani khara section na yengsinbiu ko Maibadugi Manau Nupagi Nupi Haibadi Manau Nupi Ado Masawai Salamde Nang karisu khaluranuda karisu tawroi tachau hoi ine hoi mayam ama leirisidi Miro Lejadabana Manau Nupadu Magi Nupigi Sebada Yamna Wazarami Pokliba angang si aina singnariba si oigadra karigumba aina singnariba si na chumlagadi inaw singa si tungda yamna wagadawribani aina singnariba si soidana chumgani ay hekta changlaga yenglagi Manau Nupaduga Magi Nupigana Macha Pangzabagi Harauring Mikuptuda Mayamba Maiba Aduna Parap Lalaga Asumna Harai Hai nakhoi taribra angang asina maram moiraga tungda awaba kaya lakani ikai phiruk khumnarakani aduna hojik ngallingai sida angang ase sapu amada haplaga nakhoi phumjinna pathauko Madu natrabati tungda yamna wagani ko kari haiba phare tada ai tada na haito pangthoklake Manau Nupadu Mayamba Piba Yathangdu Hiktok Pangamlamde Magi Nupina Yadrabasu Mayamba Hairabati Loire Kanduna Apik Pamachadu Chapu Muda Hapsilaga Pumjan Kirami Mahana Toriba Tabok Aduda Manau Nupado Matwai Sona Nungailamde Magi Nupina Mangonda Wakaliba Mayamato Asing Bangang to Orabada Manau Nupado Haipum Kanglamde Mato Sumna Matai Manauduna Angang Hek Labor Kudingi Mayamba Duna Insinduna Angang Singatubu Pumzilu Haiduna Manau Paduda Pumzin Halame Manau Padusu Mayamba Hailebanina in the Bayaduna Mana Hek Poksaba Masa Singado Sapu Manung the Haplaga Pumzin Kirami Thaudo Asi Hansin Thulami
ꯆꯨꯝꯃꯤ ꯅꯪꯅ ꯍꯥꯏꯔꯤꯕꯗꯣ ꯑꯩꯈꯣꯏ ꯌꯨꯝ ꯑꯁꯤ ꯊꯥꯗꯣꯛꯇꯨꯅ ꯇꯥꯗꯗꯒꯤ ꯂꯥꯞꯅ ꯃꯐꯝ ꯑꯃꯗ ꯂꯩꯔꯨꯔꯁꯤ ꯑꯗꯨꯒ ꯏꯆꯥꯁꯤꯡ ꯑꯁꯤ ꯆꯥꯎꯅꯕ ꯌꯣꯛꯂꯨꯔꯁꯤ ꯍꯌꯦꯡꯃꯛ ꯆꯠꯅꯕ ꯇꯧꯁꯤ ꯃꯇꯧ ꯑꯁꯨꯝ ꯇꯧꯗꯨꯅ ꯃꯇꯩ ꯃꯅꯥꯎ ꯑꯗꯣ ꯃꯌꯥꯝꯕꯒ ꯂꯩꯃꯤꯟꯅꯕ ꯉꯝꯂꯔꯣꯏ ꯍꯥꯏꯗꯨꯅ ꯃꯌꯨꯝ ꯊꯥꯗꯣꯛꯂꯒ ꯆꯠꯈꯤꯔꯝꯃꯤ꯫ ꯃꯈꯣꯏꯅ ꯃꯌꯨꯝ ꯊꯥꯗꯣꯛꯂꯛꯄ ꯃꯇꯝ ꯑꯗꯨꯗꯁꯨ ꯅꯨꯄꯤ ꯑꯗꯣ ꯃꯁꯥ ꯋꯥꯏ ꯁꯪꯂꯝꯗꯦ꯫ ꯑꯁꯨꯝ ꯇꯧꯅ ꯃꯇꯝ ꯈꯔ ꯍꯧꯈꯤꯔꯝꯃꯤ꯫ ꯃꯇꯝ ꯈꯔ ꯂꯩꯔꯒ ꯃꯇꯩ ꯃꯅꯥꯎ ꯑꯗꯣ ꯅꯨꯄꯥ ꯃꯆꯥ ꯐꯥꯏꯕꯣꯛ ꯑꯃ ꯄꯣꯛꯂꯝꯃꯤ꯫ ꯍꯟꯗꯛꯇꯤ ꯃꯌꯥꯝꯕ ꯎꯗ꯭ꯔꯕꯅꯤꯅ ꯑꯉꯥꯡꯁꯤꯡ ꯑꯗꯣ ꯁꯣꯏꯗꯅ ꯍꯤꯡꯂꯅꯤ ꯍꯥꯏꯗꯨꯅ ꯍꯔꯥꯎꯔꯝꯃꯤ꯫ ꯑꯗꯨꯕꯨ ꯃꯆꯥ ꯐꯥꯏꯕꯣꯛ ꯄꯣꯛꯈꯤꯕꯒꯤ ꯄꯥꯎ ꯑꯗꯣ ꯃꯌꯥꯝꯕꯗꯨꯗꯤ ꯇꯥꯔꯝꯃꯤ꯫ ꯍꯥꯟꯅꯒꯤ ꯃꯇꯧꯒꯨꯝꯅ ꯃꯌꯥꯝꯕ ꯑꯗꯨꯅ ꯂꯥꯛꯂꯒ ꯑꯁꯨꯝꯅ ꯑꯃꯨꯛ ꯍꯥꯏꯔꯛꯏ꯫ ꯏꯕꯨꯡꯉꯣ, ꯍꯟꯇꯛ ꯄꯣꯛꯂꯤꯕ ꯑꯉꯥꯡ ꯐꯥꯏꯕꯣꯛ ꯑꯁꯤ ꯃꯁꯤ ꯃꯥꯡꯍꯟꯈꯣ, ꯃꯈꯣꯏꯒꯤ ꯍꯥꯛꯇꯛꯇ ꯃꯥꯡ ꯇꯥꯎ ꯍꯥꯏꯕ ꯂꯩ ꯍꯩ꯫ ꯃꯌꯥꯝꯕꯒꯤ ꯋꯥꯍꯩꯁꯤꯡ ꯑꯗꯨ ꯇꯥꯕꯗ ꯃꯅꯥꯎꯅꯨꯄꯥ ꯑꯗꯣ ꯌꯥꯝꯅ ꯅꯨꯡꯉꯥꯏꯔꯝꯗꯦ꯫ ꯇꯥꯗ ꯂꯩꯕ ꯃꯈꯩꯗꯤ ꯑꯩꯈꯣꯏ ꯏꯆꯥ ꯑꯃꯠꯇ ꯆꯥꯎꯅꯕ ꯌꯣꯛꯄ ꯉꯝꯂꯔꯣꯏ꯫ ꯍꯟꯗꯛꯇꯤ ꯃꯅꯥꯎꯅꯨꯄꯥ ꯑꯗꯣ ꯃꯄꯨꯛꯅꯤꯡꯗ ꯁꯥꯎꯅꯤꯡꯕ ꯐꯥꯎꯔꯛꯂꯝꯃꯤ꯫ ꯍꯥꯟꯅꯒꯤ ꯃꯇꯧꯒꯨꯝꯅ ꯍꯟꯗꯛꯁꯨ ꯃꯌꯥꯝꯕ ꯑꯗꯨꯅ ꯀꯟꯅ ꯌꯥꯗꯗꯅ ꯑꯉꯥꯡ ꯐꯥꯏꯕꯣꯛ ꯑꯗꯣ ꯐꯨꯝꯖꯤꯟꯈꯤꯔꯝꯃꯤ꯫ ꯐꯔꯦ, ꯍꯌꯦꯡꯃꯛ ꯑꯩ ꯌꯨꯝꯗ ꯆꯠꯇꯨꯅ ꯇꯥꯗꯒ ꯆꯞ ꯆꯥꯕ ꯑꯃ ꯉꯥꯡꯅꯒꯅꯤ꯫ ꯃꯈꯣꯏꯒꯤ ꯍꯦꯛ ꯄꯣꯛꯆꯕ ꯃꯆꯥꯁꯤꯡ ꯑꯗꯨ ꯍꯟꯖꯤꯟ ꯍꯟꯖꯤꯟ ꯍꯥꯠꯇꯣꯛꯈꯤꯕꯗ ꯍꯟꯗꯛꯇꯤ ꯃꯅꯥꯎꯅꯨꯄꯥ ꯑꯗꯣ ꯈꯥꯡꯕ ꯉꯝꯕꯒꯤ ꯄꯥꯡꯒꯜ ꯂꯣꯏꯈꯤꯔꯝꯃꯤ꯫ ꯁꯥꯎꯕꯅ ꯄꯟꯗꯣꯝ ꯂꯣꯝꯂꯕ ꯃꯅꯥꯎꯅꯨꯄꯥ ꯑꯗꯣ ꯍꯟꯗꯛꯇꯤ ꯃꯌꯥꯝꯕꯒꯤ ꯃꯅꯥꯛꯇ ꯁꯤꯡꯅꯕ ꯑꯃꯒ ꯂꯣꯏꯅꯅ ꯂꯥꯛꯂꯝꯃꯤ꯫ ꯏꯕꯨꯡꯉꯣ, ꯅꯪ ꯂꯥꯛꯂꯕ꯭ꯔꯥ? ꯇꯥꯗꯅ ꯅꯅꯥꯎ ꯑꯩꯈꯣꯏꯕꯨ ꯌꯦꯠꯄ ꯂꯦꯞꯄꯤꯔꯣꯏꯗꯧꯕ ꯑꯣꯏꯔꯒꯗꯤ ꯅꯅꯥꯎꯁꯨ ꯇꯨꯃꯤꯟꯅ ꯂꯩꯊꯣꯛꯂꯔꯣꯏ꯫ ꯀꯔꯤꯁꯨ ꯈꯪꯖꯗ꯭ꯔꯤꯕ ꯄꯣꯛꯄꯗ ꯉꯥꯏꯔꯤꯕ ꯑꯉꯥꯡꯁꯤꯡ ꯑꯗꯨꯒꯤ ꯊꯋꯥꯏ ꯂꯧꯔꯒ ꯏꯁꯥꯅ ꯏꯁꯥꯕꯨ ꯃꯈꯥ ꯇꯥꯅ ꯏꯔꯥꯟ ꯂꯪꯁꯤꯟꯖꯕꯗꯣ ꯑꯩ ꯉꯝꯃꯔꯣꯏ ꯇꯥꯗ꯫ ꯇꯥꯗꯅ ꯃꯈꯥ ꯇꯥꯅ ꯑꯗꯨꯃꯥꯏꯅ ꯇꯧꯒꯗꯧꯕ ꯑꯣꯏꯔꯒꯗꯤ ꯑꯩꯅ ꯄꯥꯏꯔꯤꯕ ꯊꯥꯡ ꯑꯁꯤꯅ ꯇꯥꯗꯕꯨꯁꯨ ꯊꯤꯜꯂꯒ ꯑꯩꯅ ꯍꯥꯠꯀꯅꯤ꯫ ꯍꯥꯏꯍꯩꯗꯦꯅꯦ ꯏꯕꯨꯡꯉꯣ, ꯑꯃꯨꯛꯇ ꯐꯤꯡꯒꯠꯈꯤꯅꯨ꯫ ꯅꯌꯥꯝꯕꯅ ꯍꯥꯏꯔꯤꯕꯁꯦ ꯃꯨꯟꯅ ꯇꯥꯎ꯫ ꯑꯉꯥꯡꯁꯤꯡ ꯑꯗꯣ ꯍꯧꯖꯤꯛꯇꯤ ꯅꯪꯒꯤ ꯅꯆꯥꯅꯤ ꯍꯥꯏꯅ ꯈꯜꯂꯨꯔꯅꯨ꯫ ꯑꯉꯥꯡꯁꯤꯡ ꯑꯗꯨꯅ ꯆꯥꯎꯔꯛꯂꯕ ꯀꯥꯟꯗ ꯅꯪꯉꯣꯟꯗ ꯑꯃꯗꯤ ꯅꯪꯒꯤ ꯏꯃꯨꯡꯗ ꯑꯋꯥꯕ ꯀꯌꯥ ꯑꯃ ꯅꯪꯍꯟꯅꯕ ꯄꯣꯛꯂꯛꯄ ꯃꯆꯥ ꯉꯥꯛꯇꯅꯤ꯫ ꯇꯥꯗꯅ ꯍꯥꯏꯔꯤꯕꯗꯣ ꯃꯗꯨꯅ ꯑꯆꯨꯝꯕ ꯑꯣꯏꯔꯃꯗꯤ ꯐꯩ, ꯅꯠꯇ꯭ꯔꯕꯗꯤ ꯅꯅꯥꯎꯕꯨ ꯐꯠꯇꯦ ꯍꯥꯏꯕꯤꯒꯅꯨ꯫ ꯅꯪ ꯏꯌꯥꯝꯕꯅ ꯍꯥꯏꯔꯤꯕꯁꯦ ꯊꯥꯖꯗ꯭ꯔꯒ ꯑꯍꯤꯡ ꯅꯣꯡꯌꯥꯏꯗ ꯃꯈꯣꯏꯕꯨ ꯐꯨꯝꯈꯤꯕ ꯃꯐꯝ ꯑꯗꯨꯗ ꯆꯠꯂꯒ ꯌꯦꯡꯉꯨ꯫ ꯃꯈꯣꯏꯅ ꯀꯔꯤ ꯍꯥꯏꯅꯔꯝꯒꯦ ꯍꯥꯏꯕꯗꯣ ꯃꯨꯟꯅ ꯇꯥꯎ꯫ ꯃꯗꯨꯗꯇ ꯅꯪ ꯏꯌꯥꯝꯕꯅ ꯍꯥꯏꯕ ꯊꯥꯖꯒꯅꯤꯀꯣ꯫ ꯆꯠꯂꯣ꯫ ꯃꯅꯥꯎꯅꯨꯄꯥ ꯑꯗꯨꯒꯤ ꯇꯨꯡꯗ ꯊꯣꯛꯂꯛꯀꯗꯕ ꯊꯧꯗꯣꯛꯁꯤꯡ ꯑꯗꯣ ꯎꯕ ꯉꯝꯕ ꯃꯌꯥꯝꯕ ꯑꯗꯨꯅꯗꯤ ꯃꯅꯥꯎꯅꯨꯄꯥ ꯑꯗꯨ ꯀꯣꯟꯅ ꯈꯪꯖꯔꯛꯀꯅꯤ ꯍꯥꯏꯗꯨꯅ ꯋꯥ ꯉꯥꯡꯂꯝꯗꯦ꯫ ꯃꯅꯥꯎꯅꯨꯄꯥ ꯑꯗꯨꯅ ꯃꯥꯒꯤ ꯃꯆꯥꯁꯤꯡ ꯑꯗꯣ ꯐꯨꯝꯈꯤꯕ ꯂꯝꯄꯥꯛ ꯑꯗꯨꯗ ꯄꯔꯞ ꯂꯥꯛꯂꯝꯃꯤ꯫ ꯃꯍꯥꯛꯅ ꯍꯦꯛ ꯂꯥꯛꯄꯗ ꯃꯆꯥꯁꯤꯡ ꯑꯗꯣ ꯁꯤꯔꯝꯕꯗꯒꯤ ꯍꯧꯒꯠꯂꯛꯂꯒ ꯋꯥꯔꯤ ꯁꯥꯟꯅꯗꯨꯅ ꯂꯩꯔꯝꯃꯤ꯫ ꯀꯔꯤꯒꯨꯝꯕ ꯇꯥꯗꯅ ꯍꯥꯏꯔꯤꯕ ꯋꯥ ꯑꯗꯨꯅ ꯑꯆꯨꯝꯕ ꯑꯣꯏꯔꯝꯂꯗꯤ ꯀꯝꯗꯧꯕ? ꯊꯥꯗꯤ ꯊꯥꯖꯈꯤꯗ꯭ꯔꯦꯗ꯫ ꯃꯈꯣꯏꯗꯤ ꯁꯤꯗ ꯂꯣꯏꯅ ꯐꯝꯗꯨꯅ ꯂꯩꯔꯦꯅꯦ꯫ ꯀꯔꯤꯅꯣ ꯃꯈꯣꯏꯅ ꯍꯥꯏꯅꯔꯤꯕꯁꯦ? ꯑꯩꯕꯨ ꯃꯪꯂꯥ ꯇꯥꯏꯕꯪꯂꯥ? ꯑꯩꯗꯤꯅꯦ ꯍꯌꯦꯡ ꯆꯥꯎꯔꯒꯅꯦ ꯎꯗꯒꯤ ꯇꯥꯔꯒ ꯁꯤꯔꯒ ꯑꯍꯟ ꯑꯅꯤꯁꯦ ꯋꯥꯍꯟꯒꯦ ꯀꯞꯍꯟꯒꯦ ꯍꯥꯏꯗꯨꯅ ꯄꯣꯛꯂꯛꯄꯅꯤ꯫ ꯃꯈꯣꯏ ꯑꯁꯦ ꯂꯥꯛꯅꯒꯦ ꯇꯧꯕꯅꯤ꯫ ꯑꯩꯁꯨꯅꯦ ꯍꯌꯦꯡ ꯆꯥꯎꯔꯀꯥꯟꯗ ꯑꯍꯟ ꯑꯅꯤꯁꯤꯒꯤ ꯃꯔꯟ ꯃꯊꯨꯝ ꯄꯨꯝꯅꯃꯛ ꯂꯧꯊꯣꯛꯂꯒ ꯃꯈꯣꯏꯕꯨ ꯑꯣꯠꯄ ꯌꯥꯕ ꯑꯣꯠꯂꯒ ꯂꯥꯛꯅꯒꯦ ꯇꯧꯕꯅꯤ꯫ ꯑꯗꯨꯕꯨ ꯃꯇꯝ ꯌꯧꯗ꯭ꯔꯤꯉꯩꯗ ꯃꯈꯣꯏꯅ ꯑꯩꯕꯨꯁꯨ ꯂꯣꯏꯁꯤꯟꯕꯤꯈ꯭ꯔꯦ꯫ ꯄꯦꯟꯗꯦ ꯇꯥ꯫
ꯑꯩꯁꯨꯅꯤ ꯑꯩꯈꯣꯏ ꯐꯥꯏꯕꯣꯛ ꯑꯩꯈꯣꯏ ꯑꯅꯤꯁꯦ ꯍꯌꯦꯡ ꯆꯥꯎꯔꯀꯥꯟꯗ ꯊꯥꯡ ꯌꯥꯅꯔꯒ ꯍꯥꯠꯇꯣꯛꯅꯔꯒ ꯑꯍꯟ ꯑꯅꯤ ꯑꯁꯤꯒꯤ ꯃꯤꯡꯆꯠꯁꯨ ꯊꯤꯍꯟꯒꯦ ꯌꯨꯝ ꯑꯁꯤꯕꯨꯁꯨ ꯃꯥꯡꯍꯟꯒꯦ ꯍꯥꯏꯅ ꯄꯣꯛꯂꯛꯄꯅꯤ ꯑꯗꯨꯕꯨ ꯑꯩꯈꯣꯏ ꯃꯇꯝ ꯌꯧꯗ꯭ꯔꯤꯉꯩꯗ ꯃꯈꯣꯏꯁꯤꯡꯅ ꯃꯥꯟꯅꯔꯒ ꯃꯥꯏꯕ ꯑꯁꯤꯒꯤ ꯄꯥꯎꯇꯥꯛ ꯏꯜꯂꯒ ꯑꯩꯈꯣꯏꯕꯨ ꯂꯣꯏꯁꯤꯟꯈꯤꯕꯅꯤ ꯄꯦꯟꯗꯦꯗ ꯃꯈꯣꯏ ꯑꯁꯦ ꯂꯥꯛꯅꯒꯦ ꯇꯧꯕꯅꯤ ꯏꯃꯨꯡ ꯑꯁꯦ ꯑꯣꯠ ꯅꯩꯒꯦ ꯇꯧꯕꯅꯤ ꯀꯔꯤꯅꯣ ꯍꯥꯏꯅꯔꯤꯕꯁꯤꯡ ꯑꯁꯤꯕꯨ ꯑꯣ ꯇꯥꯗꯅ ꯍꯥꯏꯕꯗꯨ ꯂꯣꯏꯅ ꯆꯨꯝꯂꯦꯗꯅ ꯃꯁꯤ ꯄꯨꯝꯅꯃꯛꯁꯤꯡ ꯑꯁꯤꯗꯒꯤ ꯀꯟꯅꯕꯒꯤꯗꯃꯛꯇꯅꯤ ꯇꯥꯗꯅ ꯑꯩꯉꯣꯟꯗ ꯊꯕꯛꯁꯤꯡ ꯑꯁꯤ ꯄꯥꯡꯊꯣꯛꯅꯕ ꯍꯥꯏꯈꯤꯕꯗꯣ ꯑꯩꯈꯣꯏꯅ ꯏꯄꯥ ꯏꯃꯥ ꯑꯣꯠꯄ ꯐꯪꯍꯧꯗꯕꯁꯦ ꯄꯦꯟꯈꯤꯗ꯭ꯔꯦꯗꯀꯣ ꯑꯗꯨꯅꯤꯅꯦ ꯑꯣꯠꯍꯧꯗꯕꯁꯦ ꯌꯥꯝꯅ ꯄꯦꯟꯗꯦꯗ ꯑꯣ ꯑꯩ ꯇꯥꯕ ꯉꯝꯗ꯭ꯔꯦ ꯑꯩꯈꯣꯏꯁꯦ ꯃꯈꯣꯏꯕꯨ ꯑꯣꯠ ꯅꯩꯅꯕ ꯄꯣꯛꯄ ꯃꯆꯥꯅꯤ ꯍꯥꯏꯕꯁꯦ ꯃꯣꯏꯅ ꯈꯪꯗꯣꯛꯈꯤꯕꯒꯤ ꯃꯈꯣꯏꯅ ꯂꯥꯛꯆꯈꯤꯕꯅꯤ ꯅꯠꯂꯝꯗ꯭ꯔꯕꯗꯤ ꯈꯪꯒꯗꯕꯅꯤ ꯑꯀꯤ ꯇꯨꯖꯨꯡꯂꯕ ꯋꯥꯔꯤꯁꯤꯡꯗꯨ ꯇꯥꯔꯨꯕꯗ ꯃꯅꯥꯎꯅꯨꯄꯥ ꯑꯗꯣ ꯃꯊ꯭ꯋꯥꯏ ꯌꯥꯝꯅ ꯋꯥꯔꯝꯃꯤ ꯑꯣ ꯇꯥꯗꯅ ꯍꯥꯏꯈꯤꯕ ꯋꯥ ꯄꯨꯝꯅꯃꯛ ꯑꯆꯨꯝꯕ ꯑꯣꯏꯔꯝꯂꯕ ꯃꯁꯤ ꯄꯨꯝꯅꯃꯛꯁꯤ ꯎꯗꯨꯅ ꯇꯥꯗꯅ ꯑꯩꯈꯣꯏꯕꯨ ꯀꯟꯅꯕ ꯍꯣꯠꯅꯈꯤꯕ ꯑꯣꯏꯔꯝꯂꯦ ꯃꯪꯒ ꯆꯞ ꯃꯥꯟꯅꯔꯕ ꯊꯧꯗꯣꯛ ꯑꯁꯤ ꯉꯁꯤꯗꯤ ꯏꯃꯤꯠꯁꯤꯅ ꯎꯔꯕꯅꯤꯀꯣ ꯑꯩ ꯍꯧꯖꯤꯛꯃꯛ ꯇꯥꯗꯒꯤ ꯃꯅꯥꯛꯇ ꯆꯠꯇꯨꯅ ꯑꯩ ꯂꯥꯜꯂꯦ ꯍꯥꯏꯖꯔꯨꯔꯒꯦ ꯑꯁꯨꯝ ꯇꯧꯗꯨꯅ ꯃꯅꯥꯎꯅꯨꯄꯥ ꯑꯗꯨꯅ ꯃꯌꯥꯝꯕꯗꯨꯗ ꯃꯍꯥꯛꯅ ꯂꯪꯖꯈꯤꯕ ꯃꯔꯥꯟꯁꯤꯡ ꯑꯗꯣ ꯉꯥꯛꯄꯤꯌꯨ ꯍꯥꯏꯗꯨꯅ ꯍꯥꯏꯖꯔꯝꯃꯤ ꯇꯥꯗ ꯅꯅꯥꯎꯕꯨ ꯑꯃꯨꯛꯇ ꯉꯥꯛꯄꯤꯌꯨ ꯇꯥꯗꯅ ꯍꯥꯏꯕ ꯄꯨꯝꯅꯃꯛ ꯑꯆꯨꯝꯕ ꯑꯣꯏꯔꯝꯂꯦ ꯇꯥꯗ ꯅꯅꯥꯎ ꯌꯥꯝꯅ ꯁꯣꯏꯈ꯭ꯔꯦ ꯅꯅꯥꯎ ꯌꯥꯝꯅ ꯂꯥꯟꯈ꯭ꯔꯦ ꯅꯅꯥꯎꯕꯨ ꯑꯃꯨꯛꯇ ꯉꯥꯛꯄꯤꯌꯨ ꯍꯧꯒꯠꯂꯣ ꯏꯅꯥꯎ ꯂꯥꯟꯗꯦ ꯃꯁꯤ ꯄꯨꯝꯅꯃꯛ ꯑꯩꯈꯣꯏꯒꯤ ꯂꯥꯏꯕꯛꯇ ꯇꯝꯂꯝꯕꯅꯅꯤ ꯍꯧꯖꯤꯛꯇꯤ ꯅꯪ ꯋꯥꯔꯨꯔꯒꯅꯨ ꯃꯈꯣꯏꯒꯤ ꯃꯊꯧ ꯃꯉꯝꯁꯨ ꯂꯣꯏꯈ꯭ꯔꯦ ꯅꯉꯣꯟꯗ ꯑꯋꯥꯕꯁꯨ ꯄꯤꯔꯔꯣꯏ ꯅꯌꯥꯝꯕ ꯑꯩꯅꯅꯦ ꯏꯅꯥꯎꯒꯤ ꯐꯠꯇꯅꯕ ꯀꯩꯗꯧꯅꯨꯡꯗ ꯇꯧꯔꯣꯏ ꯑꯩꯅ ꯇꯧꯈ꯭ꯔꯤꯕ ꯄꯨꯝꯅꯃꯛ ꯅꯪꯒꯤ ꯌꯥꯏꯐꯅꯕꯅꯤ ꯗꯥꯛꯇꯔ ꯑꯩ ꯉꯥꯛꯇꯪ ꯐꯝꯖꯕ ꯌꯥꯒꯗ꯭ꯔꯥ ꯀꯔꯤ ꯑꯦꯛꯇꯤꯡꯅꯣ ꯇꯧꯔꯤꯁꯤꯅ ꯁꯛꯇꯥꯁꯤꯒ ꯑꯣ ꯐꯝ ꯏꯕꯨꯡꯉꯣ ꯀꯔꯤ ꯅꯨꯡꯉꯥꯏꯇꯕ ꯂꯩꯔꯒꯦ ꯗꯥꯛꯇꯔ ꯍꯟꯗꯛ ꯃꯔꯛꯁꯦ ꯑꯩꯒꯤ ꯍꯥꯔꯠꯁꯦꯀꯣ ꯑꯃꯨꯛ ꯆꯤꯛ ꯂꯥꯎꯔꯛꯄꯀꯣ ꯑꯗꯣ ꯁꯤ ꯃꯤꯅ ꯑꯗꯨꯝ ꯍꯥꯏꯅꯕꯗ ꯅꯨꯡꯁꯤ ꯂꯩꯅꯥꯅꯦꯅ ꯍꯥꯏꯌꯦꯕꯀꯣ ꯗꯥꯛꯇꯔ ꯑꯗꯣ ꯗꯥꯛꯇꯔ ꯌꯦꯡꯕ ꯍꯩꯒꯗ꯭ꯔꯥ ꯀꯃꯥꯏꯅ ꯇꯧꯕꯅꯣ ꯀꯥꯏꯗꯩ ꯑꯉꯥꯎꯕꯁꯤꯅ ꯑꯌꯨꯛꯁꯤꯗ ꯀꯔꯤ ꯆꯥꯁꯤꯜꯂꯨꯔꯖꯥꯠꯅꯣ 이봉호 ꯑꯩꯈꯣꯏ ꯁꯤꯗꯗꯤ ꯅꯨꯡꯁꯤ ꯂꯩꯅꯥꯗꯤ ꯌꯦꯡꯗꯅꯤ ꯑꯇꯣꯞꯄ ꯗꯥꯛꯇꯔꯗ ꯍꯪꯒꯦꯔꯥ ꯑꯩꯅ ꯈꯜꯂꯦꯕ ꯁꯤ ꯗꯥꯛꯇꯔꯁꯦ ꯃꯁꯥꯁꯦ ꯃꯨꯁꯤꯟꯃꯨꯏ ꯑꯩꯅ ꯍꯩꯔꯝꯃꯣꯏ ꯈꯜꯂꯦꯕ ꯁꯛꯅꯦ ꯈꯟꯕꯅ ꯍꯩꯔꯝꯃꯣꯏꯁꯦ ꯑꯣ ꯗꯥꯛꯇꯔ ꯑꯗꯨꯗꯤ ꯐꯔꯦ ꯑꯩ ꯑꯃꯨꯛ ꯍꯥꯏꯗꯣꯛꯈ꯭ꯔꯒꯦ ꯑꯗꯨꯗꯤ ꯑꯇꯣꯞꯄ ꯗꯥꯛꯇꯔꯗ ꯑꯃꯨꯛ ꯍꯪꯉꯨꯔꯒꯦ ꯍꯩꯕ꯭ꯔꯥ ꯈꯣꯠꯄ꯭ꯔꯥ ꯆꯠꯂꯣ ꯑꯁ꯭ꯋꯥꯏꯗ ꯑꯃꯨꯛ ꯇꯨꯅꯤꯀꯣ ꯑꯩꯅ ꯈꯜꯂꯦꯕ ꯉꯁꯥꯏ ꯗꯥꯛꯇꯔꯗꯣ ꯏꯌꯥꯔꯄꯤꯁ ꯑꯉꯧꯕꯒ ꯌꯥꯟꯁꯤꯟꯗꯅ ꯏꯃꯣꯏ ꯍꯩꯔꯝꯃꯣꯏ ꯈꯜꯂꯦꯕ ꯈꯪꯉꯦ ꯃꯥꯏꯕ ꯇꯣꯃꯥꯟꯅ ꯇꯥꯟꯅꯒꯦ ꯃꯥꯗꯤ ꯅꯨꯡꯁꯤ ꯂꯩꯅꯥꯗꯤ ꯁꯠꯄ ꯍꯥꯏꯕ ꯑꯁ ꯃꯥꯏꯕ ꯇꯣꯃꯥꯟꯅ ꯃꯌꯨꯝꯗ ꯑꯩ ꯀꯥꯎꯊꯣꯛꯈ꯭ꯔꯦ ꯑꯁ ꯑꯥꯗ ꯆꯠꯂꯤꯕ ꯑꯍꯟꯁꯤꯗ ꯑꯝꯇ ꯍꯪꯒꯦ ꯃꯥꯃ ꯀꯩꯅꯣꯝꯇ ꯍꯪꯖꯒꯦ ꯌꯥꯒꯗ꯭ꯔꯣ 이봉호 ꯀꯔꯤ ꯍꯪꯒꯦꯕ ꯃꯥꯃꯁꯤꯗ ꯃꯥꯏꯕ ꯇꯣꯃꯥꯟꯅ ꯌꯥꯝ ꯄꯛꯇꯕ ꯃꯥꯏꯕ ꯍꯩꯄꯥ ꯁꯥꯕ ꯑꯃ ꯂꯩꯕꯗꯣ ꯑꯗꯣ ꯃꯣꯏ ꯃꯌꯨꯝꯁꯦ ꯀꯥꯏꯗꯅꯣ ꯑꯝꯇ ꯇꯥꯛꯄꯤꯕ ꯌꯥꯒꯗ꯭ꯔꯥ ꯃꯁꯤ ꯉꯥꯡꯁꯦ ꯎꯁꯤꯠꯇꯦꯗꯁꯦ ꯑꯩ ꯁꯣꯏ ꯁꯥꯎꯔꯛꯑꯗꯤ ꯃꯊ꯭ꯋꯥꯏꯁꯦ ꯁꯠꯂꯅꯤꯁꯦ ꯀꯔꯤꯅꯣ ꯁꯤ ꯑꯍꯟꯁꯤꯕꯨ ꯃꯆꯤꯟꯕꯨ ꯀꯣꯡꯒꯣꯟꯕꯨ ꯀꯥꯈꯠꯂꯛꯏꯅꯦ ꯀꯩꯗꯧꯔꯒꯦ ꯃꯥꯃ ꯑꯗꯨꯗ ꯅꯪꯅ ꯃꯨꯔꯨꯝ ꯁꯣꯜꯂ ꯂꯩꯔꯤꯗꯨꯕꯣ 이봉호 무rum ꯁꯣꯟꯕ ꯅꯠꯇꯦꯅꯦ ꯅꯪ ꯇꯣꯃꯥꯟ ꯍꯥꯏꯗꯨꯕꯨ ꯅꯪ ꯃꯁꯛ ꯃꯨꯟꯅ ꯈꯪꯖꯔꯕꯣ ꯀꯔꯤꯅꯣꯅꯦ ꯃꯥꯃ ꯈꯪꯗꯗꯅ ꯇꯣꯃꯥꯟ ꯈꯪꯉꯒꯕꯨ ꯃꯥꯃꯗ ꯍꯪꯉꯛꯈꯤꯗ꯭ꯔꯣ 이봉호 ꯅꯪꯅ ꯉꯁꯥꯏꯗꯒꯤ ꯉꯥꯡꯂꯤꯕ ꯃꯌꯥꯝꯗꯣ ꯃꯥꯏꯕ ꯇꯣꯃꯥꯜꯗꯣ ꯀꯌꯥꯝ ꯁꯥꯊꯤꯒꯦ ꯅꯪꯕꯨ ꯈꯪꯉꯕꯣ ꯍꯦꯔꯥꯗ ꯃꯥꯃ ꯇꯣꯃꯥꯟ ꯍꯥꯏꯔꯤꯕ ꯈꯨꯏꯕꯗꯨꯅ ꯀꯌꯥꯝ ꯀꯟꯗꯣꯏꯅꯣꯗ ꯁꯤꯒꯗꯕ ꯇꯧ ꯂꯩꯔꯕ ꯃꯥꯅ ꯁꯥꯊꯤꯗꯅ ꯀꯌꯥꯝ ꯁꯥꯊꯤꯗꯣꯏꯅꯣ ꯑꯩ ꯌꯧꯒꯗ꯭ꯔꯅꯦ ꯃꯥꯅ ꯁꯥꯊꯤꯕꯗꯕꯣ ꯍꯦꯔꯥꯗ 이봉호 ꯅꯪꯒꯤꯗꯤ 우실만드레드네 ꯅꯪ ꯀꯥꯔ ꯊꯧꯗꯅ ꯅꯪ ꯅꯊꯋꯥꯏꯗꯣ ꯄꯥꯏꯊꯣꯛꯀꯦꯔ ꯅꯪ ꯍꯦꯔꯥꯗ ꯃꯥꯃ ꯀꯥꯔ ꯊꯧꯅ ꯃꯤꯒꯤ ꯃꯊ꯭ꯋꯥꯏꯕꯨ ꯄꯥꯏꯊꯣꯛꯄ ꯌꯥꯕ꯭ꯔꯅꯦ
Mama kayam kan ba no? Naku ini pa cing ne yung nakadang pakkan. Ibu mo nang amta kumo nang wari sanji. Mama ikumadi mama ikadang no dum kian bata ba ni ne di mama. Ibu mo di nang karmo dum siro ni ko di. Mama siba di kayo na thwai dum manga ni mama nang. Ibu mo di nang mari por mo yengo ne. Ow! Ow! Oh! Ooh! Ow! Oh! Ow! Ee! Ooh! Ooh! Ow! PTV에서 또마 하이나 짤리버도 아이 이붕어 난 나시되기 문나 강절리 마이바 또마기 파워 아숙기 마티칼레압시 난 강러버 나트라 나시되기 강절에 마마 마이바 또마기 파워 아숙기 마티칼레압시 마마 이 나시디 강절에 마마의 마뚱다 아할라만 탁지라시 나이다 왕앙쟁원 항앙자로 마마 나마고 ngapi 나시되기 아이 아무가 하나 지금 뭐와 낭자로 이게 마마 Pare. Hojiki singke idri kitang khakani ko. Matunga tori nathwai bu yawn singke kani. Ibu nang nai thirei sibu ai ge kari ta ning ba leiba. Tang sida mai ba to mal episode 1 matang sida loisin jare.